ꯑꯩꯅ ꯇꯨꯝꯍꯧꯒꯗ꯭ꯔꯥ ꯑꯩ ꯈꯪꯗꯦ꯫ Good morning, guys. Welcome back to my channel. ꯃꯌꯥꯝ ꯅꯨꯡꯉꯥꯏꯕ꯭ꯔꯦꯅ ꯈꯜꯂꯤ꯫ ꯉꯔꯥꯡꯗꯤ ꯌꯥꯝ ꯐꯖꯅ ꯁꯥꯕꯅꯦ, ꯑꯗꯣ ꯉꯁꯤ ꯈꯔ ꯅꯣꯡ ꯈꯔ ꯆꯨꯕꯤꯔꯗꯤ ꯐꯅꯤ꯫ ꯑꯁꯣꯝ ꯃꯃꯥꯡꯂꯣꯝꯗꯗꯤ ꯅꯣꯡ ꯈꯔ ꯇꯥꯕꯒꯤ ꯃꯑꯣꯡꯗ ꯈꯔ ꯇꯧꯋꯦ꯫ ꯁꯣꯝ ꯕꯥꯔꯨꯅꯤ ꯂꯣꯝꯗ꯫ ꯁꯤꯗꯁꯨ ꯈꯔ ꯃꯪꯉꯦꯗꯅ꯫ ꯑꯗꯨꯔꯤꯕ ꯆꯤꯡꯁꯦ ꯕꯥꯔꯨꯅꯤ ꯆꯤꯡꯅꯦꯕꯀꯣ꯫ ꯁꯣꯝꯗ ꯈꯔ ꯆꯨꯕꯒꯤ ꯃꯑꯣꯡꯅꯤ꯫ ꯈꯔ ꯆꯨꯕꯤꯔꯗꯤ ꯐꯅꯤ꯫ ꯁꯥꯃꯟꯕꯅ ꯉꯥꯛ ꯁꯥꯏꯌꯦꯕꯀꯣ ꯉꯔꯥꯡꯗꯤ ꯌꯥꯝꯅ꯫ ꯑꯩꯁꯦ ꯃꯔꯣꯏ ꯍꯦꯛꯀꯦꯅ ꯀꯥꯈꯠꯂꯛꯏꯅꯦ꯫ ꯄꯨꯖꯥꯔꯤ ꯑꯣꯏꯔꯤꯕ ꯍꯋꯥꯏ ꯊꯣꯡꯒꯦ ꯇꯧꯕ꯫ ꯑꯗꯨꯕꯨ ꯄꯤꯛꯇꯨ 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 ꯄꯤꯛꯄ ꯑꯣꯏ ꯂꯩꯔꯝꯃꯦ꯫ ꯍꯥꯏꯕꯒ ꯇꯧꯕꯒ ꯅꯣꯡ ꯈꯔ ꯈꯔ ꯆꯨꯔꯛꯑꯦ꯫ ꯑꯩꯉꯣꯟꯗ ꯊꯦꯡꯉꯛꯑꯦꯕꯀꯣ ꯅꯣꯡ ꯃꯀꯨ꯫ ꯑꯗꯨꯅ ꯆꯨꯔꯗꯤ ꯐꯅꯤ꯫ ꯁ꯭ꯋꯥꯏꯗ ꯃꯪꯉꯤ ꯃꯌꯥꯝꯁꯦ꯫ ꯁꯤꯅ ꯀꯥꯡꯍꯧꯒꯤ꯫ ꯁꯤꯗ ꯏꯟꯖꯥꯡ ꯁꯣꯛ ꯇꯧꯔꯤꯌꯦ, ꯑꯃꯁꯤꯅ ꯈꯥꯡ꯫ ꯏꯔꯨꯖꯧꯔꯣ, ꯆꯥꯛ ꯂꯣꯏꯔꯦ꯫ ꯂꯥꯛꯑꯣ, ꯏꯔꯨꯖꯧ ꯂꯥꯛꯑꯣ꯫ ꯅꯣꯡꯁꯨ ꯈꯔ ꯈꯔ ꯊꯤꯔꯤ ꯊꯤꯔꯤ ꯆꯨꯔꯝꯃꯒ ꯂꯦꯞꯈ꯭ꯔꯦ꯫ ꯙꯞ ꯇꯧꯔꯝꯃꯒ꯫ ꯍꯋꯥꯏꯁꯦ ꯃꯨꯟꯗ꯭ꯔꯕ ꯑꯩꯅ, ꯑꯗ ꯃꯥꯅ ꯑꯣꯏꯅ ꯇꯧꯔꯦ꯫ ꯁꯤ ꯀꯥꯡꯍꯧꯁꯦ ꯌꯦꯡꯉꯨ ꯌꯥꯗ꯭ꯔꯦꯕ꯫ ꯁꯤ ꯑꯝꯇ ꯌꯦꯡꯉꯨ ꯂꯥꯎꯗ꯫ ꯍꯣꯔꯦꯟ ꯃꯨꯜꯂꯀꯥꯟꯗ ꯍꯥꯎꯋꯤ ꯍꯥꯎꯇꯦꯅ ꯍꯥꯏꯔꯛꯑꯒꯦ꯫ ꯅꯣꯏꯅ ꯆꯥꯔꯀꯥꯟꯗ꯫ ꯆꯥꯖꯅꯤꯡꯉꯤꯗꯣ ꯍꯣꯔꯦꯟ ꯐꯌꯦꯡ ꯐꯌꯦꯡ ꯇꯧꯖꯔꯝꯖꯅꯤ ꯑꯩꯅ꯫ ꯏꯆꯥꯅꯨꯄꯥꯁꯤꯗꯤ ꯑꯥꯏꯄꯦꯗꯀ ꯌꯦꯡꯊꯔꯒ ꯆꯥꯛ ꯆꯥꯊ ꯂꯩꯔꯝꯃꯦ꯫ ꯍꯥꯎꯔꯕꯣ? ꯍꯥꯎꯕ꯭ꯔꯣ? ꯍꯥꯎꯋꯦ꯫ ꯀꯌꯥꯝ ꯆꯥ ꯉꯝꯃꯕ? ꯂꯣꯏꯅꯃꯛ ꯆꯥꯒꯦꯗꯤ ꯆꯥꯊꯣꯛꯑꯣ꯫ ꯃꯗꯨꯁꯨ ꯆꯥꯈꯤꯗꯧꯕ? ꯋꯥꯎ, ꯅꯪꯒꯤ ꯄꯨꯛꯇꯨꯗꯤ ꯀꯩꯅꯣ? ꯇꯦꯡꯀꯤꯔꯥ? ꯍꯥ? ꯊꯣꯏꯕꯤ, ꯁꯤ ꯂꯥꯛꯑꯣ꯫ ꯇꯥꯃꯣ ꯆꯥꯛ ꯆꯥꯏꯁꯤ ꯌꯦꯡꯉꯨ ꯂꯥꯎ꯫ ꯌꯥꯝ ꯐꯖꯩꯌꯦ ꯃꯥꯏ ꯐꯨꯔꯤꯠꯁꯦ꯫ ꯀꯅꯥꯅ ꯂꯩꯔꯤꯅꯣ ꯑꯗꯨꯕꯣ? ꯑꯩꯅ꯫ ꯀꯅꯥꯅ ꯂꯩꯕꯤꯔꯤꯅꯣ ꯅꯪꯒꯤ ꯐꯨꯔꯤꯠꯇꯨꯕꯣ? ꯕꯣꯕꯣꯛꯅ? ꯄꯄꯥꯅꯅꯦꯕ꯫ ꯒꯨꯗ꯫ ꯆꯥꯛ ꯆꯥꯔꯕꯣ? ꯁꯦ, ꯑꯝꯇ ꯍꯥꯏ ꯐꯥꯏ꯫ ꯑꯁ, ꯑꯃꯨꯛꯀ ꯇꯧꯒꯦ, ꯕꯥꯆꯧ ꯑꯃꯨꯛ ꯇꯧꯒꯦ꯫ ꯇꯥꯃꯣꯗꯤ ꯌꯦꯡꯉꯨ ꯁꯤꯗ꯫ ꯇꯥꯃꯣ ꯍꯣꯏ ꯆꯥꯛ꯫ ꯍꯥ, ꯇꯤꯜꯍꯧꯅꯦ, ꯆꯨꯝꯃꯤꯅꯦꯍꯦ, ꯇꯤꯜꯍꯧꯅꯤꯅꯦꯍꯦ꯫ ꯈꯤꯇꯪ ꯈꯤꯇꯪ ꯉꯥꯜꯂꯤ꯫ ꯑꯧ, ꯈꯤꯇꯪ ꯈꯤꯇꯪ ꯉꯥꯜꯂꯤꯅꯦꯍꯦ, ꯆꯨꯝꯃꯤꯅꯦ, ꯊꯣꯏꯕꯤꯅ ꯍꯥꯏꯕ꯫ ꯍꯩꯃꯥ, ꯁꯤꯗꯤ ꯈꯤꯇꯪ ꯈꯤꯇꯪ ꯉꯥꯜꯂꯤꯅꯦ, ꯃꯨꯠꯊꯠꯂꯦ ꯇꯨ ꯕꯥꯆꯧꯅ ꯑꯃꯨꯛ꯫ ꯈꯤꯇꯪ ꯈꯤꯇꯪ ꯉꯥꯜꯂꯤꯅꯦꯍꯦ꯫ ꯑꯩꯅ ꯉꯧꯔꯝꯕ ꯀꯥꯡꯍꯧꯗꯣ ꯀꯃꯥꯏꯅ ꯇꯧꯕꯖꯥꯠꯅꯣ ꯈꯪꯗꯦ꯫ ꯀꯔꯤ ꯄꯣꯠꯅꯣ? ꯊꯥꯕꯜ ꯂꯩ꯫ ꯊꯥꯕꯜ ꯂꯩ꯫ ꯃꯗꯨ ꯈꯛꯇꯪ ꯂꯥꯕ ꯍꯥꯟꯅ ꯋꯥꯠꯂꯝꯃꯤꯁꯦ? ꯑꯧ꯫ ꯍꯧꯖꯤꯛ ꯂꯣꯏꯔꯦ? ꯑꯗꯨ ꯈꯛꯇꯪ ꯉꯥꯏꯔꯦ, ꯄꯣꯠ ꯆꯩ ꯂꯥꯡꯕ ꯂꯣꯏꯔꯦ꯫ ꯍꯧꯖꯤꯛ ꯄꯣꯠ ꯆꯩ ꯂꯥꯡꯕ ꯂꯣꯏꯔꯦ ꯍꯥꯏꯁꯦ ꯑꯩꯈꯣꯏꯒꯤ ꯐ꯭ꯂꯥꯋꯔꯒꯤ Q&A ꯕ꯭ꯂꯣꯛꯇꯨꯒꯤꯅꯦꯕꯀꯣ꯫ ꯑꯗꯣ ꯍꯧꯖꯤꯛ ꯀꯃꯥꯏꯅ ꯇꯧꯁꯦ ꯍꯥꯏꯅꯣ? ꯑꯩ ꯄꯣꯠ ꯆꯩꯗꯣ ꯑꯦꯔꯦꯟꯖ ꯇꯧꯈꯤꯒꯦ, ꯍꯣꯔꯦꯟ ꯇꯧꯔꯣ꯫ ꯅꯝꯕꯅ ꯍꯣꯔꯦꯟ ꯅꯨꯡꯗꯥꯡꯋꯥꯏꯔꯝ ꯅꯝꯃꯁꯦꯕ ꯅꯠꯇ꯭ꯔꯥ? ꯀꯨꯏꯅ ꯆꯪꯅꯦꯕ, ꯑꯩ ꯄꯣꯠ ꯆꯩ ꯊꯥꯡꯖꯤꯟ ꯇꯧꯗ꯭ꯔꯦ, ꯑꯗꯨꯒ ꯂꯩꯉꯣꯏꯗꯨꯒ ꯋꯥꯠꯂꯤ꯫ ꯂꯩꯉꯣꯏꯗꯨꯗꯤ ꯍꯣꯔꯦꯟ ꯆꯠꯂꯝꯗꯥꯏꯗ ꯂꯧꯔꯁꯤꯔꯥ? ꯁꯤꯒꯤ ꯕ꯭ꯂꯣꯛꯁꯦ ꯂꯥꯛꯇ꯭ꯔꯤꯀꯥꯟꯗ ꯏꯚꯤꯅꯤꯡ ꯍꯥꯏꯇꯥꯔꯦ, ꯄꯨꯡ 6, 5 ꯑꯗꯨꯋꯥꯏꯗ ꯕ꯭ꯂꯣꯛ ꯑꯃ ꯑꯩ ꯊꯥꯒꯠꯄ ꯉꯝꯕ꯭ꯔꯅ ꯑꯩ ꯌꯦꯡꯒꯦ꯫ ꯉꯝꯃꯒꯅ ꯃꯗꯨꯗ ꯑꯗꯨꯝ ꯃꯌꯥꯝꯅ ꯎꯕꯤꯔꯅꯤꯀꯣ, ꯉꯝꯗ꯭ꯔꯒꯅ ꯎꯔꯔꯣꯏꯗꯨꯅꯤꯀꯣ꯫ ꯉꯔꯥꯡꯗꯤ ꯏꯗꯤꯇꯤꯡꯗꯤ ꯍꯥꯏꯔꯞꯇꯤ ꯂꯣꯏꯁꯤꯟꯈ꯭ꯔꯕꯅꯦꯕ꯫ ꯑꯗꯨꯅ ꯆꯥꯛꯄꯨꯗꯤ ꯆꯥꯅꯔꯦ, ꯇꯣꯛꯑꯦ꯫ ꯍꯧꯖꯤꯛ ꯄꯨꯡ 12:30 ꯇꯥꯁꯜꯂꯛꯑꯦ꯫ ꯉꯁꯥꯏ ꯀꯥꯡꯍꯧꯗꯣ ꯀꯃꯥꯏꯅ ꯇꯧꯒꯦ? ꯑꯗꯨꯅ ꯃꯥ ꯃꯊꯛꯇ ꯁꯦꯝꯕ ꯆꯠꯈ꯭ꯔꯅꯤ꯫ ꯑꯩꯅ ꯇꯨꯝꯍꯧꯒꯗ꯭ꯔꯥ ꯑꯩ ꯈꯪꯗꯦ꯫ ꯐꯖꯅ ꯅꯨꯡꯊꯤꯟꯗ ꯇꯨꯝꯍꯧꯗ꯭ꯔꯒꯗꯤ ꯑꯩꯗꯤ ꯑꯃꯨꯛ ꯅꯨꯡꯗꯥꯡꯗꯤ ꯂꯥꯏ ꯁꯥꯕꯅꯤꯗꯣ꯫ ꯅꯨꯡꯗꯥꯡꯗꯤ ꯅꯣꯛꯇꯔꯅꯦꯜꯗ ꯑꯩꯗꯤ ꯍꯧꯖꯤꯛ ꯄꯨꯔꯥ ꯅꯣꯛꯇꯔꯅꯦꯜꯅꯤ꯫ ꯅꯨꯡꯗꯥꯡꯗ ꯑꯃꯨꯛ ꯊꯕꯛ ꯋꯥꯛ ꯃꯌꯥꯝ ꯑꯃ ꯇꯧꯗꯣꯏꯅꯤꯅ꯫ ꯑꯗꯨꯅ ꯅꯨꯡꯊꯤꯟꯗ ꯈꯔ ꯈꯔ ꯄꯦꯟ ꯄꯦꯟꯅ ꯇꯨꯝꯍꯧꯗ ꯌꯥꯗꯦꯕ꯫ ꯑꯗꯨꯗꯤ ꯑꯁ ꯍꯛꯆꯥꯡ ꯉꯔꯥꯡ ꯍꯛꯆꯥꯡ ꯁꯣꯟꯊꯔꯛꯏꯅꯤ ꯀꯩꯗꯧꯔꯒꯦ? ꯅꯨꯃꯤꯠ ꯅꯤꯅꯤ ꯇꯨꯝꯗꯕꯗꯨꯅ ꯀꯩꯅꯣ? ꯑꯗꯨꯕꯨ ꯅꯨꯡꯗꯥꯡ ꯆꯥꯛ ꯆꯥꯁꯤꯜꯂ ꯃꯇꯨꯡꯗꯗꯤ ꯈꯔ ꯐꯔꯦꯕꯀꯣ꯫ ꯑꯗꯣ ꯁꯤꯁꯦ ꯑꯍꯥꯟꯕ ꯐ꯭ꯂꯥꯋꯔꯒꯤ Q&Aꯒꯤ ꯄꯥꯔꯠ 1ꯗꯨꯅꯤ꯫ ꯄꯥꯔꯠ ꯑꯣꯏꯅ ꯈꯥꯏꯗꯣꯛꯆꯔꯦ, ꯌꯥꯝꯅ ꯁꯥꯡꯕ ꯃꯔꯝꯅ꯫ ꯑꯗꯨꯅ ꯁꯤꯁꯦ ꯂꯣꯏꯔꯦ, ꯍꯧꯖꯤꯛ ꯚꯤꯗꯤꯑꯣ ꯔꯦꯟꯗꯔ ꯇꯧꯕ ꯂꯣꯏꯔꯦ꯫ ꯑꯩ ꯍꯧꯖꯤꯛ ꯑꯞꯂꯣꯗ ꯇꯧꯈꯠꯂꯛꯑꯅꯦꯕꯀꯣ꯫ ꯑꯗꯨꯅ ꯃꯌꯥꯝ, ꯍꯥꯏꯗꯤ ꯂꯩꯗ ꯄꯥꯝꯕꯤꯕ, ꯀꯣꯏꯁꯟ ꯍꯪꯍꯧꯗ꯭ꯔꯒꯁꯨ ꯃꯗꯨ ꯌꯥꯎꯕꯤꯔꯒꯗꯤ ꯆꯦꯛ ꯇꯧꯕꯤꯔꯣ, ꯅꯣꯇꯤꯐꯤꯀꯦꯁꯟꯗ ꯂꯣꯏꯅꯃꯛ ꯂꯥꯛꯑꯝꯃꯅꯤ꯫ ꯍꯧꯖꯤꯛ ꯄꯨꯡ 3:30ꯁꯨ ꯇꯥꯔꯦꯕꯀꯣ꯫ ꯑꯗꯨꯅ ꯁꯤ ꯂꯣꯏꯔꯒ ꯂꯦꯝꯍꯧꯔꯤꯕ Q&Aꯗ ꯍꯪꯕꯤꯔꯛꯄ ꯀꯣꯏꯁꯟꯈꯩꯗꯣ ꯃꯗꯨꯒꯤ ꯂꯣꯏꯅꯃꯛ ꯚꯤꯗꯤꯑꯣ ꯅꯝꯃꯅꯦꯕ꯫ ꯃꯗꯨ ꯂꯣꯏꯔꯒ ꯑꯩ ꯍꯌꯦꯡ ꯅꯠꯇ꯭ꯔꯒꯅ ꯍꯪꯆꯤꯠꯀꯤ ꯃꯅꯨꯡꯗ ꯑꯩ ꯊꯥꯒꯠꯆꯔꯛꯑꯅꯤ꯫ ꯗꯦ, ꯕꯤꯂꯥꯕꯇꯤ, ꯕꯣꯔꯥ ꯑꯃꯇ ꯄꯤꯕꯤꯌꯣ꯫ ꯂꯩꯉꯣꯏ ꯈꯤꯇ ꯂꯧꯔꯨꯒꯦ꯫ ꯑꯗꯨꯗꯒꯤ ꯂꯧꯔꯨꯒꯦꯕ꯫ ꯃꯥꯅ ꯍꯥꯏꯌꯦ, ꯑꯗꯥꯏꯒꯤ ꯆꯪꯐꯝꯗ ꯌꯣꯜꯂꯦ ꯍꯥꯏꯕ, ꯌꯨꯅꯦꯀꯣꯒꯤ ꯑꯗꯥꯏꯗꯣ꯫ ꯑꯣ, ꯌꯥꯔꯦ꯫ ꯍꯧꯖꯤꯛ ꯁꯖꯤꯕꯂꯥꯒ ꯍꯥꯏꯗꯔꯨꯒꯦ꯫ ꯂꯩꯉꯣꯏꯗꯣ ꯈꯤꯇ ꯂꯧꯔꯨꯒꯦ꯫ ꯑꯖꯥꯗꯀꯤ ꯊꯣꯡꯒꯥꯟꯗꯣ, ꯑꯖꯥꯗꯀꯤ ꯋꯥꯜꯒꯤ ꯍꯦꯛ ꯃꯅꯥꯛ꯫ ꯀꯗꯥꯏ? ꯏꯕꯥꯅꯤ ꯕꯦꯂꯥꯕꯇꯤ ꯂꯩꯉꯣꯏ, ꯗꯤꯃꯥꯄꯨꯔ ꯂꯩꯉꯣꯏꯗ ꯈꯤꯇ ꯂꯧꯔꯨꯈꯤꯒꯦ꯫ ꯑꯩꯈꯣꯏ ꯕꯥꯅ ꯐꯣꯟ ꯇꯧꯈ꯭ꯔꯦꯕ, ꯃꯣꯏ ꯍꯥꯡꯉꯦ ꯁꯤꯒꯤ ꯃꯩꯇ꯭ꯔꯝꯒꯤꯗꯀꯣ꯫ ꯁ꯭ꯋꯥꯏꯗ ꯄꯥꯠ ꯑꯃ ꯂꯩꯔꯦ꯫ ꯀꯔꯤ ꯄꯥꯠ ꯀꯧꯏ ꯁꯤꯁꯦ? ꯃꯥꯂꯣꯝ ꯃꯈꯥ, ꯃꯥꯂꯣꯝ ꯃꯈꯥ ꯄꯥꯠ꯫ ꯃꯥꯂꯣꯝ ꯄꯥꯠ꯫ ꯃꯥꯂꯣꯝ ꯈꯥꯗ ꯂꯩꯕꯅꯦ, ꯃꯥꯂꯣꯝ ꯃꯈꯥ ꯄꯥꯠ꯫ ꯃꯥꯂꯣꯝ ꯄꯥꯠ꯫ ꯑꯣ, ꯌꯥꯔꯦ꯫ ꯃꯃꯤꯡ ꯏꯕꯥꯅꯤ ꯊꯣꯟꯗꯨ ꯃꯉꯥꯏꯔꯦ ꯈꯠꯅꯩꯁꯦ ꯏꯕꯥꯅꯤ꯫ ꯃꯥꯂꯣꯝ ꯄꯥꯠ꯫ ꯃꯥꯂꯣꯝ ꯄꯥꯠ꯫ ꯁꯤꯁꯤꯅꯦꯕꯀꯣ꯫ ꯑꯗꯨꯁꯨ ꯂꯧꯒꯦ ꯍꯥꯏꯔꯕ? ꯑꯣ, ꯍꯪꯉꯁꯤ ꯂꯥꯛꯑꯣ꯫ ꯂꯥꯛꯑꯣ꯫ ꯍꯪꯒꯦ꯫ ꯀꯌꯥ ꯀꯃꯥꯏꯅ ꯆꯠꯀꯦ ꯀꯥ? ꯁꯤꯁꯦ? ꯑꯩ ꯃꯁꯤꯁꯤ ꯃꯃꯜ ꯑꯝꯇ ꯍꯪꯒꯦꯀꯣ꯫ ꯁꯤ ꯑꯄꯧꯕꯗꯨꯅꯦꯕꯀꯣ꯫ ꯑꯩꯗꯤ ꯌꯥꯝꯅ ꯂꯧꯒꯗꯕ ꯅꯠꯇꯦ, ꯕꯣꯔꯥ ꯑꯃꯒꯨꯝꯕ ꯃꯉꯥꯏꯔꯦ꯫ ꯀꯌꯥꯅꯤ ꯍꯥꯏꯌꯦ ꯀꯥ? ꯕꯣꯔꯥ ꯑꯃꯗ 300꯫ ꯕꯣꯔꯥ? 300ꯄꯨꯗꯤ ꯇꯥꯕꯅꯦ, 20 ꯌꯦꯡꯈ꯭ꯔꯣꯌꯦ꯫ 300 ꯂꯧꯍꯧꯔꯦ꯫ ꯁꯤ ꯁꯤ ꯃꯥꯁꯤ ꯅꯤꯛꯊꯣꯛꯑꯦ꯫ ꯑꯗꯨꯒ ꯁꯤꯒꯤ ꯇꯦꯕꯜꯁꯦ ꯑꯃꯨꯛ ꯄꯨꯗꯣꯏꯕ꯫ ꯌꯥꯅꯤ ꯑꯗꯨꯅ? ꯂꯥꯎ, ꯂꯣꯏꯔꯦ ꯂꯥꯎ꯫ ꯌꯥꯝ ꯂꯨꯝꯃꯤꯕ ꯏꯕꯦꯝꯃ, ꯍꯣꯔꯦꯟ ꯊꯥꯡꯗꯕꯗꯨꯅꯦ ꯑꯩꯅ ꯀꯤꯔꯤ꯫ ꯆꯥ ꯊꯛꯀꯦ꯫ ꯑꯗꯨ ꯁꯤ ꯇꯣꯁ ꯇꯧꯒꯦꯕꯀꯣ꯫ ꯃꯣꯏꯗꯥꯗ ꯆꯤꯅꯤ ꯊꯥꯛꯑꯒ ꯕ꯭ꯔꯦꯗꯁꯤꯅ ꯂꯨꯞꯄꯒ ꯇꯥꯎꯕꯗꯣ, ꯑꯗꯨꯒ ꯆꯥꯒ ꯊꯛꯀꯦ꯫ ꯅꯪ ꯆꯥ ꯊꯛꯇ꯭ꯔꯤꯗ? ꯆꯥ ꯂꯣꯟꯒꯦ ꯇꯧꯔꯤꯌꯦ꯫ ꯆꯤꯅꯤ ꯃꯍꯤꯁꯦ ꯍꯥꯞꯄꯦ꯫ ꯌꯥꯕ꯭ꯔꯥ? ꯆꯤꯅꯤ ꯃꯍꯤ? ꯌꯥꯔꯣꯏ, ꯃꯤꯗꯤ ꯇꯧꯔꯨꯅꯨ꯫ ꯆꯝꯄ꯭ꯔꯥ ꯍꯥꯞꯄꯤꯁꯤꯗꯤ ꯀꯩꯅꯣꯒꯤꯅꯤ꯫ ꯆꯝꯄ꯭ꯔꯥ ꯍꯥꯞꯄꯤ꯫ ꯇꯧꯕꯤꯔꯣꯅꯨ, ꯌꯥꯔꯦ ꯑꯗꯨꯗꯨꯃ꯫ ꯆꯨꯝꯅꯒꯤ ꯆꯤꯅꯤ ꯑꯣꯏꯅ ꯍꯥꯞꯄꯤꯔꯣ꯫ ꯇꯥꯎꯕꯗꯤ ꯑꯩ ꯇꯥꯎꯖꯔꯒꯦ ꯅꯅꯥꯏ꯫ ꯁꯤ ꯂꯩꯔꯦ, ꯇꯣꯁꯇꯣ ꯈꯔ ꯀꯥꯕ ꯌꯥꯎꯔꯦ꯫ ꯀꯥꯕꯁꯨ ꯑꯗꯨꯝ ꯍꯥꯎꯗꯤ ꯍꯥꯎꯕꯅꯦ꯫ ꯗꯦ, ꯆꯥꯊꯁꯦ꯫ ꯆꯠꯁꯤ, ꯂꯥꯛꯑꯣ꯫ ꯑꯩꯈꯣꯏ ꯃꯥꯗꯤ ꯊꯛꯈ꯭ꯔꯦꯕ ꯉꯁꯥꯏꯅ꯫ ꯉꯁꯤ ꯂꯩꯒꯤ Q&Aꯒꯤ ꯑꯋꯥꯠꯄꯒꯤꯗꯣ, ꯃꯗꯨꯒꯤ ꯍꯥꯏꯗꯤ ꯕ꯭ꯂꯣꯛ ꯅꯝꯅꯅꯕꯅꯦꯕꯀꯣ ꯁꯦꯝ ꯁꯥꯔꯤꯁꯦ꯫ ꯃꯝꯁꯤꯜꯂꯛꯇ꯭ꯔꯤꯉꯩꯗ ꯑꯝꯇ ꯅꯝꯍꯧꯈꯤꯒꯦ꯫ ꯃꯝꯁꯤꯜꯂꯛꯈ꯭ꯔꯗꯤ ꯂꯥꯏꯠꯀꯤ ꯄ꯭ꯔꯣꯕ꯭ꯂꯦꯝ ꯍꯥꯏꯕ ꯑꯃ ꯍꯦꯛꯇ ꯂꯥꯛꯑꯦꯕꯀꯣ꯫ ꯍꯧꯖꯤꯛ ꯄꯨꯡ 6 ꯃꯤꯅꯤꯠ 45ꯃꯨꯛ ꯇꯥꯁꯟꯈ꯭ꯔꯦ꯫ ꯉꯁꯤꯗꯤ ꯂꯩꯒꯤ Q&A ꯅꯝꯕꯗ ꯅꯨꯡꯗꯥꯡꯋꯥꯏꯔꯝꯁꯤꯃ ꯑꯗꯨꯝ ꯃꯇꯝ ꯆꯪꯈ꯭ꯔꯦꯕꯀꯣ꯫ ꯑꯩ ꯏꯔꯨꯖ ꯀꯥꯈꯠꯂꯛꯑꯦ, ꯃꯥꯗꯤ ꯉꯁꯥꯏꯗꯒꯤ ꯁꯤꯗ ꯍꯥꯏꯗꯤ ꯃꯗꯨꯒꯤ ꯅꯝꯅꯅꯕ ꯄꯣꯠ ꯆꯩ ꯅꯨꯡ ꯂꯥꯡ ꯂꯩ ꯂꯩꯔꯦꯕꯀꯣ, ꯁꯤꯗ ꯃꯌꯥꯝ ꯇꯧꯔꯤꯁꯦ꯫ ꯑꯗꯨꯅ ꯍꯧꯖꯤꯛ ꯄꯨꯂꯞ ꯂꯣꯏꯁꯤꯜꯂꯅꯦꯕꯀꯣ꯫ ꯑꯗꯨꯒ ꯑꯩ ꯍꯌꯦꯡ ꯉꯝꯃꯒꯅ ꯍꯌꯦꯡ, ꯉꯝꯗ꯭ꯔꯒꯅ ꯍꯪꯆꯤꯠ ꯀꯝꯄꯜꯁꯔꯤ ꯊꯥꯒꯠꯂꯛꯑꯅꯤ꯫ ꯑꯗꯨꯒ Q&Aꯒꯤ ꯀꯣꯏꯁꯟꯒꯤ ꯄꯥꯎꯈꯨꯝ ꯄꯤꯕꯒꯤ ꯕ꯭ꯂꯣꯛꯇꯤ ꯉꯁꯤ ꯅꯝꯕ ꯄꯨꯡꯂꯣꯏ ꯂꯣꯏꯔꯅꯤ, ꯃꯈꯥ ꯇꯥꯕ ꯂꯧꯔꯔꯣꯏꯕꯀꯣ꯫ ꯍꯪꯕꯤꯔꯛꯑꯒꯁꯨ ꯃꯇꯝꯁꯦ ꯍꯦꯛꯇ ꯆꯪꯕ, ꯁꯨꯃꯥꯏꯅ ꯄꯣꯠꯆꯩ ꯅꯨꯡ ꯂꯥꯡꯉꯒ ꯁꯤꯒꯨꯝꯕꯗꯗꯤ ꯈꯨꯝꯗꯗꯤ ꯑꯃꯨꯛ ꯌꯥꯗꯕꯅꯤꯅ, ꯍꯦꯛꯇ ꯀꯣꯏꯁꯟ ꯑꯃ ꯍꯪꯉꯛꯑꯒ ꯀꯦꯃꯦꯔꯥ ꯃꯥꯡꯗ ꯐꯝꯃꯒ ꯍꯥꯏꯕ ꯈꯛꯇꯪ ꯑꯣꯏꯔꯒꯗꯤ ꯑꯗꯨꯝ ꯉꯔꯥꯡ ꯅꯍꯥꯟꯅꯁꯨ ꯑꯗꯨꯝ ꯅꯝꯕꯗꯨ ꯂꯣꯏꯔꯝꯒꯗꯕꯀꯣ꯫ ꯑꯗꯨꯅꯕꯨ ꯉꯁꯥꯏ ꯂꯩꯉꯣꯏꯗꯣ ꯖꯨ ꯗꯔꯀꯥꯔ ꯂꯩꯕ ꯃꯥꯒꯤ, ꯑꯗꯨꯒ ꯁꯤꯒꯤꯁꯨ ꯑꯃꯨꯛ Q&Aꯒꯤꯁꯨ ꯑꯃꯨꯛ ꯗꯔꯀꯥꯔ ꯂꯩꯕ, ꯑꯗꯨꯅꯁꯨ ꯂꯩꯉꯣꯏꯗꯨ ꯑꯃꯨꯛ ꯂꯧꯕ ꯆꯠꯂꯨꯏꯅꯦꯕꯀꯣ꯫ ꯗꯦꯃꯣ ꯎꯠꯇ꯭ꯔꯒꯗꯤ ꯅꯨꯡꯉꯥꯏꯇꯦꯗꯅ꯫ ꯑꯗꯨꯅꯦ꯫ ꯑꯗꯨꯅ ꯗꯦꯃꯣ ꯎꯠꯇ꯭ꯔꯒꯗꯤ ꯅꯨꯡꯉꯥꯏꯇꯕꯅꯤꯅ ꯁꯤ ꯃꯌꯥꯝꯁꯦ ꯑꯃꯨꯛ ꯂꯥꯡꯉꯤꯅꯦꯕ꯫ ꯄꯥꯝꯕꯤ ꯂꯩꯇꯕꯗꯨꯁꯨ ꯀꯣꯏꯊꯤ ꯊꯤꯔꯤꯕ꯫ ꯑꯗꯨꯅꯅꯦ ꯉꯔꯥꯡ ꯑꯩꯈꯣꯏ ꯁꯨꯅꯕ ꯀꯩꯅꯣ ꯇꯧꯗ꯭ꯔꯗꯤ ꯅꯨꯡꯉꯥꯏꯇꯕꯒꯤ, ꯑꯗꯨ ꯐꯪꯗ ꯐꯪꯗꯕ ꯈꯔ ꯌꯥꯎꯔꯤ, ꯑꯗꯨꯗꯤ ꯎꯄꯥꯏ ꯂꯩꯇꯦ꯫ ꯅꯦꯇꯣꯟ ꯍꯣꯏꯗꯒ ꯆꯠꯂꯒ ꯀꯛꯏ ꯃꯌꯥꯝꯗꯣ ꯑꯩꯈꯣꯏꯅ, ꯃꯗꯨ ꯁꯤꯒꯤꯗꯃꯛꯇꯁꯨ ꯑꯩꯈꯣꯏꯅ ꯂꯧꯔꯨꯕꯅꯦꯕ, ꯅꯠꯇ꯭ꯔꯣ? ꯃꯥꯅꯤ꯫ ꯀꯩꯅꯣ, ꯑꯩꯈꯣꯏ ꯃꯥ ꯃꯊꯟ ꯆꯥꯔꯝꯃꯤꯁꯤꯅ? ꯑꯩꯈꯣꯏꯗꯤ ꯆꯥꯈ꯭ꯔꯕ? ꯍꯧꯖꯤꯛ ꯄꯨꯡ 8:30 ꯇꯥꯔꯦ, ꯇꯨꯔꯕ? ꯍꯧꯖꯤꯛꯈꯛꯇ ꯃꯊꯛꯇꯒꯤ ꯀꯨꯝꯊꯔꯤꯅꯦꯕ, Q&Aꯒꯤ ꯑꯩ ꯕ꯭ꯂꯣꯛ ꯅꯝꯕ ꯂꯣꯏꯔꯒꯀꯣ ꯉꯁꯥꯏꯗꯒꯤ꯫ ꯑꯗꯨꯅ ꯂꯣꯏꯈ꯭ꯔꯦ, ꯂꯣꯏꯅꯃꯛ ꯄꯨꯡꯂꯣꯏ ꯂꯣꯏꯁꯟꯈ꯭ꯔꯦ Q&Aꯒꯤ ꯕ꯭ꯂꯣꯛ꯫ ꯌꯥꯝ ꯁꯥꯡꯉꯦ꯫ ꯑꯩ ꯄꯥꯔꯠ ꯑꯅꯤ ꯑꯍꯨꯝꯗꯒꯤꯗꯤ ꯇꯥꯗꯅꯤ ꯊꯣꯛꯂꯛꯑꯅꯦꯕꯀꯣ꯫ ꯑꯗꯨꯅ ꯅꯣꯡ ꯅꯤꯅꯤ ꯑꯗꯨꯝ ꯆꯪꯉꯅꯤ꯫ ꯌꯥꯝ ꯁꯥꯡꯉꯦꯕꯀꯣ꯫ ꯑꯗꯨꯅ ꯃꯌꯥꯝ, ꯑꯩ ꯉꯁꯤꯒꯤ ꯕ꯭ꯂꯣꯛꯁꯤ ꯃꯇꯥꯡꯁꯤꯗ ꯂꯣꯏꯁꯤꯟꯖꯔꯒꯦ꯫ ꯕ꯭ꯂꯣꯛꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night.